ꯑꯥꯀꯥꯁꯕꯥꯅꯤ ꯏꯝꯐꯥꯜ, ꯃꯥꯏꯕꯝ ꯗꯤꯖꯃꯅꯤꯅ ꯄꯥꯎ ꯄꯥꯖꯔꯤ꯫ ꯃꯅꯤꯄꯨꯔꯗ ꯂꯩꯔꯤꯕ ꯂꯅꯥꯏ ꯍꯣꯁꯄꯤꯇꯥꯜꯁꯤꯡꯗ ꯊꯥ ꯑꯁꯤꯒꯤ 6ꯇꯒꯤ ꯍꯧꯔꯒ ꯃꯈꯥ ꯇꯥꯅ PMJAY ꯑꯃꯗꯤ CMHTꯒꯤ ꯀꯥꯔꯗ ꯆꯠꯅꯍꯟꯗꯅꯕ ꯂꯧꯈꯤꯕ ꯋꯥꯔꯦꯞ ꯑꯗꯨ ꯍꯟꯗꯣꯛꯄꯤꯅꯕ ꯂꯣꯛ ꯁꯚꯥ MP doctor Angomcha Bimol ꯑꯀꯣꯏꯖꯝꯅ ꯑꯥꯄꯤꯜ ꯇꯧꯔꯤ꯫ Association of Health Care Providers India Manipur ꯆꯦꯞꯇꯔꯒꯤ president doctor ꯄꯥꯂꯦꯟ ꯈꯨꯟꯗꯣꯡꯕꯝꯗ ꯏꯕ ꯆꯤꯊꯤ ꯑꯃꯗ ꯗꯥꯛꯇꯔ ꯕꯤꯃꯣꯜꯅ ꯍꯥꯏ, ꯀꯦꯟꯗ꯭ꯔꯒꯤ ꯍꯛꯁꯦꯜ ꯃꯟꯇ꯭ꯔꯤ JP ꯅꯗꯥ ꯌꯥꯎꯅ ꯍꯛꯁꯦꯜꯒꯤ ꯑꯣꯐꯤꯁꯤꯌꯦꯜꯁꯤꯡꯗ ꯁ꯭ꯀꯤꯝ ꯑꯁꯤꯒꯤ ꯄꯟꯗꯨꯅ ꯂꯩꯔꯤꯕ ꯁꯦꯟꯐꯝꯁꯤꯡ ꯑꯊꯨꯕ ꯃꯇꯝꯗ ꯊꯥꯗꯣꯛꯄꯤꯔꯛꯅꯕ ꯇꯛꯁꯤꯜꯂꯤ꯫ ꯃꯔꯝ ꯑꯗꯨꯅ ꯂꯅꯥꯏ ꯍꯣꯁꯄꯤꯇꯥꯜꯁꯤꯡꯗ ꯁ꯭ꯀꯤꯝꯁꯤꯡ ꯑꯁꯤ ꯆꯠꯅꯔꯔꯣꯏ ꯍꯥꯏꯅ ꯋꯥꯔꯦꯞ ꯂꯧꯈꯤꯕꯗꯨ ꯑꯃꯨꯛꯇꯪ ꯈꯟꯊꯕ ꯇꯉꯥꯏꯐꯗꯦ꯫ ꯗꯥꯛꯇꯔ ꯕꯤꯃꯣꯜꯅ ꯍꯥꯏ, ꯁ꯭ꯀꯤꯝꯁꯤꯡ ꯑꯁꯤ ꯂꯅꯥꯏ ꯍꯣꯁꯄꯤꯇꯥꯜꯁꯤꯡꯗ ꯃꯈꯥ ꯇꯥꯅ ꯆꯠꯅꯈꯤꯗꯕ ꯇꯥꯔꯕꯗꯤ ꯗꯥꯏꯂꯥꯏꯁꯤꯁ ꯇꯧꯔꯤꯕ ꯑꯅꯥꯕꯁꯤꯡ ꯌꯥꯎꯅ ꯑꯇꯩ ꯑꯔꯨꯕ ꯑꯅꯥꯕ ꯀꯌꯥ ꯈꯨꯗꯣꯡꯆꯥꯗꯕ ꯃꯥꯌꯣꯛꯅꯔꯛꯄ ꯌꯥꯏ꯫ ꯃꯔꯝ ꯑꯗꯨꯅ ꯑꯦꯁꯣꯁꯤꯌꯦꯁꯟꯅ ꯃꯈꯣꯏꯒꯤ ꯋꯥꯔꯦꯞ ꯑꯗꯨ ꯑꯃꯨꯛꯇꯪꯒ ꯍꯟꯅ ꯈꯟꯊꯕꯤꯅꯕ ꯗꯥꯛꯇꯔ ꯕꯤꯃꯣꯜꯅ ꯑꯥꯄꯤꯜ ꯇꯧꯔꯤ꯫ ꯀꯦꯟꯗ꯭ꯔꯒꯤ ꯒ꯭ꯔꯤꯍ ꯔꯥꯖ꯭ꯌ ꯃꯟꯇ꯭ꯔꯤ ꯕꯟꯗꯤ ꯁꯟꯖꯣꯏ ꯀꯨꯃꯥꯔ ꯉꯁꯤ ꯏꯝꯐꯥꯜꯗ ꯊꯨꯡꯂꯔꯦ꯫ ꯃꯍꯥꯛꯅ ꯍꯦꯛ ꯊꯨꯡꯂꯕꯒ ꯔꯥꯖ꯭ꯌ ꯑꯁꯤꯗ ꯄꯥꯏꯈꯠꯂꯤꯕ ꯀꯦꯟꯗ꯭ꯔꯒꯤ ꯁ꯭ꯀꯤꯝꯁꯤꯡ ꯑꯃꯗꯤ ꯆꯥꯗ 10ꯒꯤ ꯒ꯭ꯔꯣꯁ ꯕꯖꯦꯇꯔꯤ ꯁꯄꯣꯔꯠ, GBSꯀꯤ ꯐꯤꯕꯝ ꯍꯛꯊꯦꯡꯅꯅ ꯌꯦꯡꯁꯤꯟꯈꯤ꯫ ꯏꯝꯐꯥꯜꯒꯤ ꯑꯣꯜ ꯁꯦꯀ꯭ꯔꯦꯇꯔꯤꯌꯦꯠꯇ ꯂꯩꯕ ꯀꯟꯐꯔꯦꯟꯁ ꯍꯣꯜꯗ ꯄꯥꯡꯊꯣꯛꯄ ꯃꯤꯐꯝ ꯑꯃꯗ ꯃꯅꯤꯄꯨꯔꯗ ꯏꯟꯇꯔꯅꯦꯜꯂꯤ ꯗꯤꯁꯄ꯭ꯂꯦꯁ ꯄꯔꯁꯟꯁ, IDPꯁꯤꯡ ꯅꯤꯡꯊꯤꯅ ꯈꯨꯟꯗꯥ ꯂꯩꯇꯥꯍꯟꯅꯕꯒꯤꯗꯃꯛ ꯀꯦꯟꯗ꯭ꯔꯅ ꯊꯥꯗꯔꯛꯈꯤꯕ ꯁꯦꯟꯐꯝꯁꯤꯡꯒꯤ ꯃꯇꯥꯡꯗ ꯅꯤꯡꯊꯤꯅ ꯌꯦꯡꯁꯤꯟꯈꯤ꯫ ꯀꯦꯟꯗ꯭ꯔꯒꯤ ꯁ꯭ꯀꯤꯝꯁꯤꯡ ꯅꯤꯡꯊꯤꯅ ꯄꯥꯏꯈꯠꯅꯕꯒꯤ ꯃꯇꯥꯡꯗꯁꯨ ꯃꯟꯇ꯭ꯔꯤꯅ ꯍꯛꯊꯦꯡꯅꯅ ꯌꯦꯡꯁꯤꯟꯈꯤ꯫ ꯔꯥꯖ꯭ꯌ ꯁꯔꯀꯥꯔꯅ ꯍꯛꯁꯦꯜ, ꯁꯤꯛꯁꯥ, transport, power, tourism, rural development, housing, ꯂꯧꯎ ꯁꯤꯡꯎ, ꯍꯦꯟꯂꯨꯝ, ꯍꯦꯟꯗꯤꯀ꯭ꯔꯥꯐꯠꯁ ꯑꯃꯗꯤ ꯑꯇꯩ ꯍꯤꯔꯝ ꯀꯌꯥ ꯃꯇꯧ ꯀꯔꯝꯅ ꯄꯥꯏꯈꯠꯂꯤꯕꯒꯦ ꯍꯥꯏꯕꯒꯤ ꯃꯇꯥꯡꯗꯁꯨ ꯃꯟꯇ꯭ꯔꯤꯅ ꯌꯦꯡꯁꯤꯟꯈꯤ꯫ ꯔꯥꯖ꯭ꯌ ꯑꯁꯤꯗ ꯍꯧꯈꯤꯕ ꯆꯍꯤ ꯑꯅꯤꯔꯣꯝꯁꯤꯗ ꯂꯩꯕꯥꯛꯀꯤ ꯑꯇꯩ ꯃꯐꯝꯁꯤꯡ ꯑꯃꯁꯨꯡ ꯃꯄꯥꯟ ꯂꯝꯗꯒꯤ ꯂꯥꯛꯄ ꯂꯝ ꯀꯣꯏꯕ ꯃꯤꯒꯤ ꯃꯁꯤꯡ ꯀꯥ ꯍꯦꯟꯅ ꯍꯟꯊꯔꯛꯂꯤꯕ ꯑꯁꯤꯒꯤ ꯃꯇꯥꯡꯗꯁꯨ ꯃꯟꯇ꯭ꯔꯤꯗ ꯑꯣꯐꯤꯁꯤꯌꯦꯜꯁꯤꯡꯅ ꯅꯤꯡꯊꯤꯅ ꯄꯥꯎꯗꯝꯈꯤ꯫ ꯔꯥꯖ꯭ꯌ ꯑꯁꯤꯗ ꯂꯝ ꯀꯣꯏꯕ ꯂꯥꯛꯄ ꯃꯤꯒꯤ ꯃꯁꯤꯡ ꯀꯥ ꯍꯦꯟꯅ ꯍꯟꯊꯔꯛꯂꯤꯕꯒꯤ ꯑꯇꯣꯞꯄ ꯃꯔꯨꯑꯣꯏꯕ ꯃꯔꯝ ꯑꯃꯗꯤ ꯑꯦꯔꯣꯄ꯭ꯂꯦꯟꯒꯤ ꯚꯥꯔꯥ ꯀꯥ ꯍꯦꯟꯅ ꯋꯥꯡꯕꯗꯒꯤꯅꯤ꯫ ꯃꯁꯤ ꯁꯤꯚꯤꯜ ꯑꯦꯚꯤꯌꯦꯁꯟ ꯃꯟꯇ꯭ꯔꯥꯂꯣꯏꯒ ꯅꯤꯡꯊꯤꯅ ꯄꯥꯎ ꯐꯥꯎꯅꯕꯤꯗꯨꯅ ꯑꯦꯔꯣꯄ꯭ꯂꯦꯟꯒꯤ ꯚꯥꯔꯥ ꯍꯟꯊꯍꯟꯅꯕ ꯇꯛꯁꯤꯟꯕꯤꯌꯨ ꯍꯥꯏꯅꯁꯨ ꯔꯥꯖ꯭ꯌꯒꯤ ꯑꯦꯗꯤꯁꯅꯦꯜ ꯆꯤꯐ ꯁꯦꯀ꯭ꯔꯦꯇꯔꯤꯅ ꯃꯟꯇ꯭ꯔꯤꯗ ꯇꯛꯁꯤꯟꯈꯤ꯫ ꯇꯨꯡꯗ ꯃꯟꯇ꯭ꯔꯤꯅ ꯏꯝꯐꯥꯜꯒꯤ ꯔꯥꯖ ꯚꯕꯟꯗ ꯔꯥꯖ꯭ꯌꯄꯥꯜ ꯑꯖꯣꯏ ꯀꯨꯃꯥꯔ ꯚꯜꯂꯥꯒ ꯎꯅꯈꯤ꯫ ꯀꯦꯟꯗ꯭ꯔꯒꯤ ꯒ꯭ꯔꯤꯍ ꯔꯥꯖ꯭ꯌ ꯃꯟꯇ꯭ꯔꯤ ꯕꯟꯗꯤ ꯁꯟꯖꯣꯏ ꯀꯨꯃꯥꯔ ꯍꯌꯦꯡ ꯅꯣꯅꯦ ꯗꯤꯁꯇ꯭ꯔꯤꯛ ꯍꯦꯗꯀ꯭ꯋꯥꯔꯇꯔꯗ ꯆꯠꯀꯅꯤ꯫ ꯈꯣꯡꯆꯠ ꯑꯁꯤꯒ ꯃꯔꯤ ꯂꯩꯅꯅ ꯅꯣꯅꯦ ꯖꯤꯂꯥꯒꯤ ꯗꯤꯁꯇ꯭ꯔꯤꯛ ꯑꯦꯗꯃꯤꯅꯤꯁꯇ꯭ꯔꯦꯁꯟꯅ ꯆꯦꯛꯁꯤꯜ ꯊꯧꯔꯥꯡ ꯌꯥꯎꯅ ꯁꯦꯝ ꯁꯥꯕꯒꯤ ꯊꯕꯛ ꯊꯧꯔꯝꯁꯤꯡ ꯂꯣꯏꯁꯤꯜꯂꯦ꯫ ꯈꯣꯡꯆꯠ ꯑꯁꯤꯗ ꯁ꯭ꯔꯤ ꯁꯟꯖꯣꯏ ꯀꯨꯃꯥꯔꯅ ꯗꯤꯄꯨꯇꯤ ꯀꯃꯤꯁꯅꯔꯒꯤ ꯑꯣꯐꯤꯁꯇ ꯂꯩꯕ ꯀꯟꯐꯔꯦꯟꯁ ꯍꯣꯜꯗ ꯁꯔꯀꯥꯔꯒꯤ ꯑꯣꯐꯤꯁꯤꯌꯦꯜꯁꯤꯡ ꯑꯃꯁꯨꯡ ꯇꯣꯉꯥꯟ ꯇꯣꯉꯥꯟꯕ CSOꯁꯤꯡꯒꯤ ꯂꯨꯆꯤꯡꯕꯁꯤꯡꯒꯁꯨ ꯎꯅꯗꯨꯅ ꯋꯥꯔꯤ ꯁꯥꯅꯒꯅꯤ꯫ ꯀꯦꯟꯗ꯭ꯔꯒꯤ ꯋꯤꯃꯦꯟ ꯑꯦꯟ ꯆꯥꯏꯜ ꯗꯤꯕꯦꯂꯞꯃꯦꯟ ꯔꯥꯖ꯭ꯌ ꯃꯟꯇ꯭ꯔꯤ ꯁ꯭ꯔꯤꯃꯇꯤ ꯁꯥꯕꯤꯇ꯭ꯔꯤ ꯊꯥꯀꯨꯔ ꯊꯥ ꯑꯁꯤꯒꯤ 6ꯇ ꯃꯅꯤꯄꯨꯔꯒꯤ ꯉꯝꯈꯩ ꯖꯤꯂꯥ ꯖꯤꯔꯤꯕꯥꯝꯗ ꯂꯥꯛꯂꯕ ꯌꯥꯏ꯫ ꯃꯁꯤꯒꯤ ꯌꯦꯡꯗꯨꯅ ꯖꯤꯂꯥ ꯑꯁꯤꯒꯤ ꯗꯤꯄꯨꯇꯤ ꯀꯃꯤꯁꯅꯔ ꯀ꯭ꯔꯤꯁꯅ ꯀꯨꯃꯥꯔꯅ ꯃꯐꯝ ꯀꯌꯥꯗ ꯆꯠꯇꯨꯅ ꯌꯦꯡꯁꯤꯟꯈ꯭ꯔꯦ꯫ ꯃꯍꯥꯛꯀꯤ ꯈꯣꯡꯆꯠ ꯑꯁꯤꯗ ꯖꯤꯂꯥ ꯑꯁꯤꯒꯤ ꯁꯣꯅꯥꯄꯨꯔ ꯖꯤꯂꯥ ꯄꯔꯤꯁꯠꯇ ꯂꯩꯕ ꯑꯃ꯭ꯔꯤꯠ ꯁꯔꯣꯕꯔ ꯄꯨꯈ꯭ꯔꯤꯁꯤꯡ, ꯗꯤꯕꯣꯡ ꯑꯃꯁꯨꯡ ꯑꯒꯂꯥꯄꯨꯔ ꯒ꯭ꯔꯥꯝ ꯄꯟꯆꯥꯌꯠ, ꯀꯗꯝꯇꯂꯥ, ꯃꯍꯥꯗꯥꯄꯨꯔ ꯑꯃꯁꯨꯡ ꯀꯃꯔꯪꯒ ꯃꯤꯇꯩꯗ ꯂꯩꯕ ꯑꯪꯒꯟꯋꯥꯗꯤ ꯁꯦꯟꯇꯔꯅꯆꯤꯡꯕ ꯌꯦꯡꯁꯤꯟꯈꯤ꯫ ꯗꯤꯄꯨꯇꯤ ꯀꯃꯤꯁꯅꯔꯒꯤ ꯈꯣꯡꯆꯠ ꯑꯁꯤꯗ ꯕꯣꯔꯣꯕꯦꯀ꯭ꯔꯥ ꯑꯃꯁꯨꯡ ꯖꯤꯔꯤꯕꯥꯝꯒꯤ ꯕ꯭ꯂꯣꯛ ꯗꯤꯕꯦꯂꯞꯃꯦꯟ ꯑꯣꯐꯤꯁꯥꯔꯁꯤꯡꯒꯁꯨ ꯎꯅꯗꯨꯅ ꯋꯥꯔꯤ ꯁꯥꯅꯈꯤ꯫ ꯃꯅꯤꯄꯨꯔꯒꯤ ꯏꯔꯥꯡꯅ ꯃꯔꯝ ꯑꯣꯏꯗꯨꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯂꯩꯔꯤꯕ ꯏꯟꯇꯔꯅꯦꯜꯂꯤ ꯗꯤꯁꯄ꯭ꯂꯦꯁ ꯄꯔꯁꯟꯁ, IDPꯁꯤꯡꯗ ꯅꯣꯡꯃꯗ ꯁꯔꯀꯥꯔꯅ ꯄꯤꯔꯤꯕ ꯁꯦꯟꯐꯝ ꯂꯨꯄꯥ 44 IDP ꯃꯁꯥ ꯃꯁꯥꯒꯤ ꯕꯦꯡꯛ ꯑꯦꯀꯥꯎꯟꯠꯇ ꯗꯥꯏꯔꯦꯛ ꯕꯦꯅꯤꯐꯤꯠ ꯇ꯭ꯔꯥꯟꯁꯐꯔꯒꯤ ꯈꯨꯠꯊꯥꯡꯗ ꯊꯥꯖꯤꯜꯂꯒꯅꯤ ꯍꯥꯏꯔꯤ꯫ ꯔꯥꯖ꯭ꯌꯒꯤ ꯆꯤꯐ ꯁꯦꯀ꯭ꯔꯦꯇꯔꯤ ꯗꯥꯛꯇꯔ ꯄꯨꯅꯤꯠ ꯀꯨꯃꯥꯔ ꯒꯣꯌꯜꯅ ꯊꯣꯛꯄ ꯆꯦꯔꯣꯜ ꯑꯃꯅ ꯍꯥꯏ, ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯂꯤꯐ ꯀꯦꯝꯞꯁꯤꯡꯗ ꯂꯩꯔꯤꯕ IDPꯁꯤꯡꯒꯤ ꯅꯣꯡꯃꯗ ꯆꯪꯗꯕ ꯌꯥꯗ꯭ꯔꯕ ꯇꯉꯥꯏꯐꯗꯕ ꯄꯣꯠꯂꯝꯁꯤꯡ ꯖꯤꯂꯥ ꯖꯤꯂꯥꯒꯤ ꯗꯤꯄꯨꯇꯤ ꯀꯃꯤꯁꯅꯔꯁꯤꯡꯒꯤ ꯈꯨꯠꯊꯥꯡꯗ ꯄꯤꯔꯝꯕ ꯑꯗꯨ ꯃꯈꯥ ꯇꯥꯅ ꯄꯤꯔꯔꯣꯏ꯫ ꯃꯗꯨꯒꯤ ꯃꯍꯨꯠ IDPꯁꯤꯡꯒꯤ ꯇꯉꯥꯏꯐꯗꯕ ꯄꯣꯠꯂꯝꯁꯤꯡ ꯃꯁꯥ ꯃꯁꯥꯅ ꯂꯩꯕ ꯉꯝꯖꯅꯕꯒꯤꯗꯃꯛ IDPꯁꯤꯡꯒꯤ ꯏꯃꯨꯡ ꯃꯅꯨꯡꯁꯤꯡꯒꯤ ꯕꯦꯡꯛ ꯑꯦꯀꯥꯎꯟꯠꯇ ꯆꯪꯍꯜꯂꯒꯅꯤ꯫ ꯃꯁꯤ ꯆꯠꯂꯤꯕ ꯊꯥ ꯑꯁꯤꯒꯤ ꯑꯍꯥꯟꯕ ꯆꯌꯣꯜꯗꯒꯤ ꯍꯧꯔꯒꯅꯤ ꯍꯥꯏꯔꯤ꯫ ꯆꯦꯔꯣꯜ ꯑꯗꯨꯅ ꯃꯈꯥ ꯇꯥꯅ ꯍꯥꯏ, IDPꯁꯤꯡꯗ ꯃꯈꯣꯏꯒꯤ ꯇꯉꯥꯏꯐꯗꯕ ꯄꯣꯠꯂꯝꯁꯤꯡ DCꯒꯤ ꯈꯨꯠꯊꯥꯡꯗ ꯄꯤꯕꯗ ꯃꯤꯌꯥꯝꯒꯤ ꯑꯄꯦꯟ ꯄꯦꯟꯗ ꯀꯌꯥ ꯂꯩꯕꯗꯒꯤ ꯑꯁꯤꯒꯨꯝꯕ ꯈꯨꯗꯣꯡꯆꯥꯗꯕꯁꯤꯡ ꯊꯣꯛꯇꯅꯕ ꯁꯔꯀꯥꯔꯅ ꯈꯣꯡꯊꯥꯡ ꯑꯁꯤ ꯂꯧꯈꯠꯂꯛꯄꯅꯤ꯫ ꯀꯅꯥꯒꯨꯝꯕ ꯕꯦꯡꯛ ꯑꯦꯀꯥꯎꯟꯠ ꯂꯩꯇꯕ IDPꯁꯤꯡꯒꯤꯗꯃꯛꯇ ꯃꯔꯤ ꯂꯩꯅꯕ ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯣꯐꯤꯁꯤꯌꯦꯜꯁꯤꯡꯅ ꯕꯦꯡꯛꯀꯤ ꯑꯣꯐꯤꯁꯤꯌꯦꯜꯁꯤꯡꯒ ꯇꯥꯟꯅꯔꯒ ꯕꯦꯡꯛ ꯑꯦꯀꯥꯎꯟꯠ ꯍꯥꯡꯗꯣꯛꯅꯕ ꯍꯣꯠꯅꯒꯗꯕꯅꯤ꯫ ꯃꯁꯤꯒꯤꯗꯃꯛ ꯔꯤꯂꯤꯐ ꯀꯦꯝꯞꯁꯤꯡꯗ ꯕꯦꯡꯛ ꯑꯦꯀꯥꯎꯟꯠ ꯍꯥꯡꯗꯣꯛꯅꯕꯒꯤ ꯀꯦꯝꯞꯁꯤꯡ ꯁꯤꯟꯒꯗꯕꯅꯤ ꯍꯥꯏꯔꯤ꯫ ꯕꯦꯅꯤꯐꯤꯁꯔꯤꯁꯤꯡꯗ ꯈꯨꯗꯣꯡꯆꯥꯕ ꯑꯁꯤ ꯅꯤꯡꯊꯤꯅ ꯐꯪꯍꯟꯅꯕꯒꯤꯗꯃꯛ IDPꯁꯤꯡꯒꯤ ꯗꯤꯖꯤꯇꯥꯏꯖ ꯇꯧꯔꯕ ꯂꯤꯁꯁꯤꯡ ꯃꯔꯤ ꯂꯩꯅꯕ ꯗꯤꯄꯨꯇꯤ ꯀꯃꯤꯁꯅꯔꯁꯤꯡꯅ ꯊꯥꯒꯠꯂꯛꯀꯗꯕꯅꯤ ꯍꯥꯏꯔꯤ꯫ ꯔꯤꯂꯤꯐ ꯀꯦꯝꯞꯁꯤꯡꯒꯤ ꯑꯋꯥꯠ ꯑꯄꯥꯁꯤꯡ ꯑꯃꯗꯤ ꯑꯇꯩ ꯊꯕꯛ ꯊꯧꯔꯝꯁꯤꯡ ꯍꯥꯟꯅꯒꯨꯝ ꯃꯔꯤ ꯂꯩꯅꯕ ꯗꯤꯁꯇ꯭ꯔꯤꯛ ꯑꯦꯗꯃꯤꯅꯤꯁꯇ꯭ꯔꯦꯁꯟꯅ ꯑꯗꯨꯃꯛ ꯌꯦꯡꯁꯤꯟꯒꯗꯕꯅꯤ ꯍꯥꯏꯔꯤ꯫ ꯄꯥꯎ ꯂꯣꯏꯖꯔꯦ꯫